ꯍꯥꯏꯅꯕ ꯂꯩ, ꯍꯣꯠꯅꯕꯗ ꯉꯝꯗꯕ ꯂꯩꯇꯦ ꯍꯥꯏꯗꯨꯅ ꯈꯨꯔꯥꯏ ꯂꯝꯂꯣꯡꯗ ꯄꯤꯁꯛ ꯄꯤꯛꯅ ꯐꯝꯂꯝꯕ ꯍꯣꯇꯦꯜ ꯑꯃꯈꯛꯅ ꯆꯥꯎꯅ ꯉꯁꯤꯗꯤ ꯃꯤꯌꯥꯝꯒꯤ ꯁꯦꯕꯥ ꯇꯧꯔꯛꯂꯤ꯫ ꯈꯟꯕꯤꯔꯤꯕꯗꯨ ꯑꯆꯨꯝꯕꯅꯤ, ꯏꯟꯗꯤꯔꯥ ꯀꯤꯆꯟ꯫ ꯃꯐꯝꯁꯤꯅ ꯁꯤꯅꯃꯤꯅꯨ ꯊꯣꯡꯗꯒꯤ ꯂꯥꯛꯄꯗ ꯈꯨꯔꯥꯏ ꯂꯝꯂꯣꯡ ꯕꯖꯥꯔ ꯇꯥꯈꯤꯕꯗꯨꯅꯤ꯫ ꯑꯗꯨꯒ ꯑꯣꯏꯜ ꯄꯝ ꯑꯃ ꯂꯩꯔꯝꯒꯅꯤ, ꯑꯣꯏꯜ ꯄꯝꯁꯤꯒꯤ ꯍꯦꯛ ꯑꯣꯄꯣꯖꯤꯠꯇ ꯏꯟꯗꯤꯔꯥ ꯀꯤꯆꯟ ꯍꯥꯏꯗꯅ ꯎꯔꯅꯤ ꯃꯌꯥꯝꯅ꯫ ꯎꯕꯤꯔꯤꯕ ꯃꯐꯝꯁꯤꯡꯁꯤꯒꯤ ꯍꯦꯛ ꯃꯈꯥꯗ ꯁꯤꯒꯤ ꯁ꯭ꯇꯦꯌꯔ ꯑꯃꯈꯛ ꯎꯒꯅꯤ꯫ ꯁ꯭ꯇꯦꯌꯔꯁꯤꯗ ꯀꯥꯈꯠꯄꯤꯔꯣ꯫ "Welcome to Indira Kitchen" ꯊꯥꯔꯝꯃꯅꯤ꯫ ꯆꯪꯁꯤꯜꯂꯛꯄꯒ ꯂꯩꯔꯦ ꯏꯟꯗꯤꯔꯥ ꯀꯤꯆꯟꯒꯤ ꯑꯍꯥꯎ ꯑꯍꯥꯎꯕ ꯃꯊꯦꯜꯁꯤꯡ꯫ ꯂꯨꯄꯥ 120 ꯈꯛꯇꯃꯛ ꯄꯤꯕ ꯆꯥꯛꯂꯨꯛ ꯑꯁꯤꯗ ꯌꯥꯎꯔꯤꯕ ꯃꯊꯦꯜꯁꯤꯡ: ꯀꯥꯡꯍꯧ, ꯉꯥ ꯊꯣꯡꯕ, ꯎꯇꯤ, ꯏꯔꯣꯟꯕ, ꯍꯋꯥꯏ ꯊꯣꯡꯕ꯫ ꯉꯥ ꯃꯔꯨꯝꯒ ꯁꯣꯏꯕꯨꯝꯒ ꯊꯣꯡꯕ꯫ ꯇꯥꯎꯕ ꯆꯠꯂꯦ꯫ ꯇꯤꯜꯍꯧ ꯃꯣꯔꯣꯛ꯫ ꯑꯁꯨꯝꯅ ꯅꯨꯃꯤꯠ ꯈꯨꯗꯤꯡꯒꯤ ꯁ꯭ꯄꯦꯁꯦꯜ ꯑꯣꯏꯅ ꯐꯪꯂꯤꯕ ꯑꯥꯏꯇꯦꯝꯁꯤꯡꯒꯤ ꯃꯈꯜ ꯑꯃꯗꯤ ꯃꯃꯜ ꯊꯦꯠꯇꯣꯛꯇꯨꯅ ꯊꯝꯖꯔꯤ꯫ ꯑꯃꯨꯛꯇꯪ ꯂꯥꯛꯇꯨꯅ ꯃꯍꯥꯎ ꯇꯪꯕꯤꯌꯨ, ꯏꯟꯗꯤꯔꯥ ꯀꯤꯆꯟ꯫